ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯃꯥꯔꯀꯣ ꯍꯥꯏꯔꯤꯕ ꯐꯤꯂꯝ ꯑꯗꯨꯅꯤ꯫ ꯃꯥꯔꯀꯣ ꯍꯥꯏꯔꯤꯕ ꯐꯤꯂꯝ ꯑꯁꯤ 2024ꯒꯤ ꯗꯤꯁꯦꯝꯕꯔ 20ꯗ ꯔꯤꯂꯤꯁ ꯇꯧꯈꯤ꯫ ꯐꯤꯂꯝ ꯑꯁꯤ ꯑꯦꯛꯁꯟ, ꯊ꯭ꯔꯤꯂꯔ ꯑꯃꯁꯨꯡ ꯑꯦꯗꯚꯦꯟꯆꯔꯗ ꯌꯨꯝꯐꯝ ꯑꯣꯏꯕ ꯐꯤꯂꯝ ꯑꯃꯅꯤ꯫ ꯐꯤꯂꯝ ꯑꯁꯤꯒꯤ ꯔꯦꯇꯤꯡꯁꯤꯡ ꯑꯁꯤ ꯌꯥꯝꯅ ꯋꯥꯡꯏ꯫ ꯃꯔꯝ ꯑꯁꯤꯅ ꯔꯤꯂꯤꯁ ꯇꯧꯔꯕ ꯃꯇꯨꯡꯗ ꯁ꯭ꯀ꯭ꯔꯤꯟ 500 ꯍꯦꯟꯅ ꯑꯃꯨꯛ ꯍꯦꯟꯒꯠꯍꯟꯗꯨꯅ ꯀꯥꯞꯂꯤꯕ ꯃꯤꯌꯥꯝꯅ ꯌꯥꯝꯅ ꯄꯥꯝꯅꯔꯤꯕ ꯐꯤꯂꯝ ꯑꯃꯅꯤ꯫ ꯐꯤꯂꯝ ꯑꯁꯤꯒꯤ ꯑꯦꯛꯁꯟ ꯁꯤꯟ ꯌꯥꯝꯕꯅ A grade ꯁꯥꯔꯇꯤꯐꯤꯀꯦꯠꯀꯤ ꯐꯤꯂꯝ ꯑꯃꯁꯨ ꯑꯣꯏ꯫ ꯑꯁꯤꯒꯨꯝꯂꯕ ꯌꯥꯝꯅ ꯅꯧꯔꯤꯕ ꯑꯃꯗꯤ ꯃꯤꯌꯥꯝꯅ ꯄꯥꯝꯅꯕ ꯐꯤꯂꯝ ꯑꯁꯤꯕꯨ ꯁꯖꯦꯁ ꯇꯧꯕꯤꯔꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯃꯇꯨꯡꯗꯁꯨ ꯆꯦꯅꯦꯜ ꯑꯁꯤꯕꯨ ꯅꯨꯡꯁꯤꯕꯤꯗꯨꯅ ꯁꯄꯣꯔꯠ ꯇꯧꯕꯤꯌꯨ꯫ ꯃꯌꯥꯝꯒꯤ ꯁꯦꯕꯥ ꯃꯄꯨꯡ ꯐꯥꯅ ꯇꯧꯕ ꯉꯝꯕ ꯑꯣꯏꯖꯒꯦ꯫ ꯑꯗꯨꯗꯤ ꯌꯥꯝꯅ ꯀꯣꯏꯊꯣꯛꯇꯅ ꯃꯌꯥꯝꯗ ꯐꯤꯂꯝ ꯑꯁꯤ ꯈꯨꯗꯣꯜ ꯇꯝꯖꯔꯤ꯫ ꯃꯁꯤꯗ ꯁꯣꯏꯈꯤꯕ ꯂꯥꯟꯈꯤꯕ ꯑꯃꯗꯤ ꯆꯤꯠꯊ ꯅꯥꯟꯊꯕ ꯌꯥꯎꯈ꯭ꯔꯕꯁꯨ ꯇꯥꯕꯤꯔꯤꯕꯁꯤꯡꯅ ꯉꯥꯛꯄꯤꯒꯅꯤ꯫ ꯐꯤꯂꯝ ꯑꯁꯤꯒꯤ ꯋꯥꯔꯤ ꯄꯔꯤꯡꯗ ꯄꯨꯛꯅꯤꯡ ꯆꯪꯃꯤꯟꯅꯁꯤ꯫ ꯐꯤꯂꯝ ꯑꯁꯤ ꯍꯧꯔꯛꯄꯗ ꯋꯥꯁꯤꯝ ꯑꯃꯁꯨꯡ ꯚꯤꯛꯇꯔ ꯐꯥꯏꯠ ꯌꯦꯡꯕ ꯀ꯭ꯂꯕ ꯑꯃꯗ ꯂꯥꯛꯇꯨꯅ ꯂꯩ꯫ ꯚꯤꯛꯇꯔꯒ ꯋꯥꯁꯤꯝꯒ ꯌꯥꯝꯅ ꯂꯨꯅ ꯇꯤꯟꯅꯕ ꯃꯔꯨꯞ ꯑꯃꯅꯤ꯫ ꯚꯤꯛꯇꯔꯗꯤ ꯃꯃꯤꯠ ꯎꯕ ꯉꯝꯂꯝꯗꯦ꯫ ꯋꯥꯁꯤꯝꯅ ꯐꯥꯏꯠ ꯇꯧꯔꯤꯕ ꯑꯗꯨ ꯋꯥꯔꯤ ꯂꯤꯗꯨꯅ ꯚꯤꯛꯇꯔꯗꯁꯨ ꯈꯪꯍꯜꯂꯤ꯫ ꯐꯥꯏꯠ ꯇꯧꯔꯤꯕ ꯑꯁꯤꯗ ꯚꯤꯛꯇꯔꯅ ꯄꯩꯁꯥꯁꯨ ꯊꯥꯏ꯫ ꯑꯗꯨꯕꯨ ꯃꯈꯣꯏꯅ ꯄꯩꯁꯥ ꯊꯥꯔꯤꯕ ꯃꯤ ꯑꯗꯨ ꯐꯥꯏꯠ ꯑꯁꯤꯗ ꯉꯝꯂꯝꯗꯦ꯫ ꯑꯁꯨꯝꯅ ꯃꯈꯣꯏ ꯑꯅꯤꯅ ꯀ꯭ꯂꯕ ꯑꯁꯤꯗꯒꯤ ꯊꯣꯛꯇꯨꯅ ꯂꯥꯛꯄꯗ ꯋꯥꯁꯤꯝꯗ ꯃꯌꯥꯝꯕꯒꯤ ꯐꯣꯟ ꯑꯃ ꯂꯥꯛꯈꯤ꯫ ꯋꯥꯁꯤꯝꯅ ꯃꯌꯥꯝꯕꯒꯤ ꯋꯥ ꯑꯗꯨ ꯌꯥꯔꯝꯗꯦ, ꯑꯗꯨꯒ ꯀꯣꯜ ꯑꯗꯨ ꯊꯝꯈꯤ꯫ ꯋꯥꯁꯤꯝ ꯑꯃꯁꯨꯡ ꯚꯤꯛꯇꯔ ꯋꯥꯔꯤ ꯁꯥꯟꯅꯗꯨꯅ ꯑꯁꯨꯝ ꯂꯥꯛꯄꯗ ꯒꯥꯔꯤꯗ ꯃꯤꯑꯣꯏ ꯈꯔ ꯂꯥꯛꯇꯨꯅ ꯋꯥꯁꯤꯝꯕꯨ ꯍꯥꯠꯇꯣꯛꯂꯝꯃꯤ꯫ ꯚꯤꯛꯇꯔꯅ ꯊꯧꯗꯣꯛ ꯑꯗꯨ ꯎꯕ ꯐꯪꯗ꯭ꯔꯕꯁꯨ ꯃꯈꯨꯠꯅ ꯃꯥꯗꯨꯅ ꯈꯨꯗꯝ ꯈꯔꯗꯤ ꯈꯪꯖꯔꯝꯃꯤ꯫ ꯃꯤꯍꯥꯠꯄꯁꯤꯡ ꯑꯗꯨꯅ ꯚꯤꯛꯇꯔꯗꯤ ꯃꯃꯤꯠ ꯎꯗꯕꯅꯤ ꯍꯥꯏꯗꯨꯅ ꯑꯗꯨꯃꯛ ꯊꯝꯂꯝꯃꯤ꯫ ꯊꯧꯗꯣꯛ ꯑꯁꯤꯒꯤ ꯃꯇꯨꯡꯗ ꯄꯨꯂꯤꯁ ꯂꯥꯛꯇꯨꯅ ꯚꯤꯛꯇꯔꯗ ꯀꯝꯗꯧꯅ ꯊꯣꯛꯈꯤꯕꯅꯣ ꯍꯥꯏꯅ ꯍꯪꯕꯗ ꯚꯤꯛꯇꯔꯅ ꯈꯨꯝꯂꯛꯏ, "ꯁꯛꯈꯪꯗꯕꯁꯤꯡ ꯑꯗꯨꯅ ꯈꯪꯍꯧꯗꯅ ꯂꯥꯛꯂꯒ ꯋꯥꯁꯤꯝꯕꯨ ꯍꯥꯠꯂꯝꯃꯅꯤ꯫ ꯃꯤꯍꯥꯠꯄ ꯑꯗꯨ ꯀꯔꯤꯒꯨꯝꯕ ꯑꯩꯒꯤ ꯏꯃꯥꯡꯗ ꯂꯩꯔꯕꯗꯤ ꯑꯩꯅ ꯃꯁꯛ ꯈꯪꯕ ꯉꯝꯒꯅꯤ꯫" ꯚꯤꯛꯇꯔ ꯑꯁꯤ ꯄꯔꯐ꯭ꯌꯨꯝ ꯁꯥꯕꯒꯤ ꯊꯕꯛ ꯇꯧꯔꯝꯃꯤ꯫ ꯃꯔꯝ ꯑꯁꯤꯅ ꯃꯅꯝ ꯅꯝꯂꯒ ꯃꯁꯛ ꯌꯥꯝꯅ ꯂꯥꯏꯅ ꯈꯪꯕꯁꯨ ꯉꯝꯃꯤ꯫ ꯃꯊꯪꯒꯤ ꯁꯤꯟꯗ ꯋꯥꯁꯤꯝꯒꯤ ꯌꯨꯝꯗ ꯃꯤ ꯃꯌꯥꯝ ꯑꯃ ꯋꯥꯁꯤꯝꯒꯤ ꯑꯔꯣꯏꯕ ꯃꯊꯧ ꯃꯉꯝ ꯄꯥꯡꯊꯣꯛꯅꯅꯕ ꯍꯥꯏꯗꯨꯅ ꯂꯥꯛꯅꯔꯝꯃꯤ꯫ ꯚꯤꯛꯇꯔꯁꯨ ꯋꯥꯁꯤꯝꯒꯤ ꯃꯌꯨꯝꯗ ꯌꯥꯝꯅ ꯅꯨꯡꯉꯥꯏꯇꯅ ꯐꯝꯗꯨꯅ ꯂꯩ꯫ ꯇꯥꯟꯖꯥ ꯑꯁꯤꯗ ꯔꯁꯦꯜ ꯀꯧꯕ ꯃꯤꯑꯣꯏ ꯑꯃꯁꯨ ꯋꯥꯁꯤꯝꯒꯤ ꯃꯌꯥꯝꯕ ꯑꯗꯨꯒ ꯎꯅꯕ ꯂꯥꯛꯈꯤ꯫ ꯃꯤꯑꯣꯏ ꯑꯗꯨ ꯂꯥꯛꯄꯗ ꯚꯤꯛꯇꯔ ꯆꯤꯡꯅꯕ ꯑꯃꯒ ꯂꯣꯏꯅꯅ ꯃꯐꯝ ꯑꯗꯨꯗꯒꯤ ꯊꯣꯛꯇꯨꯅ ꯆꯠꯈꯤ꯫ ꯑꯗꯨꯒ ꯔꯁꯦꯜꯅ ꯇꯣꯡꯂꯛꯄ ꯒꯥꯔꯤ ꯑꯗꯨ ꯃꯈꯨꯠꯅ ꯃꯥꯗꯨꯅ ꯌꯦꯡꯉꯤ꯫ ꯃꯇꯥꯡ ꯑꯁꯤꯗꯒꯤ ꯚꯤꯛꯇꯔꯅ ꯋꯥꯁꯤꯝ ꯍꯥꯠꯄ ꯃꯤꯑꯣꯏ ꯑꯗꯨ ꯔꯁꯦꯜꯅꯤ ꯍꯥꯏꯕ ꯈꯪꯂꯝꯃꯤ꯫ ꯚꯤꯛꯇꯔꯅ ꯌꯨꯝ ꯃꯅꯨꯡꯗꯒꯤ ꯆꯤꯡꯅꯅ ꯊꯣꯛꯈꯤꯕ ꯑꯗꯨ ꯎꯔꯒ ꯔꯁꯦꯜꯅ ꯌꯦꯡꯗꯨꯅ ꯂꯩꯍꯧꯈꯤ꯫ ꯚꯤꯛꯇꯔꯅ ꯄꯥꯎ ꯑꯗꯨ ꯍꯥꯏꯅꯅꯕ ꯃꯥꯒꯤ ꯅꯨꯡꯁꯤꯅꯕꯤ ꯅꯨꯄꯤ ꯑꯗꯨꯗ ꯀꯣꯜ ꯇꯧꯗꯨꯅ ꯐꯪꯅꯅꯕ ꯍꯥꯏꯔꯝꯃꯤ꯫ ꯑꯗꯨꯕꯨ ꯔꯁꯦꯜꯅ ꯃꯇꯨꯡꯗ ꯂꯥꯛꯇꯨꯅ ꯚꯤꯛꯇꯔꯕꯨ ꯐꯥꯗꯨꯅ ꯃꯥꯒꯤ ꯂꯦꯕ ꯑꯃꯗ ꯄꯨꯈꯤ꯫ ꯔꯁꯦꯜꯅ ꯚꯤꯛꯇꯔꯗ ꯍꯥꯏꯔꯛꯏ, "ꯅꯪꯗꯤ ꯌꯥꯝꯅ ꯁꯤꯡꯕ ꯃꯤꯁꯛ ꯑꯃ ꯑꯣꯏꯔꯝꯂꯦ꯫ ꯑꯩꯅ ꯅꯪꯁꯤ ꯅꯃꯤꯠ ꯎꯗꯦ ꯈꯟꯗꯨꯅ ꯊꯥꯗꯣꯛꯂꯝꯕꯅꯤ꯫ ꯑꯗꯨꯒ ꯅꯪꯗꯤ ꯑꯩꯈꯣꯏꯕꯨ ꯌꯥꯝꯅ ꯂꯥꯏꯅ ꯁꯛ ꯈꯪꯂꯕꯅꯤꯅ ꯅꯪꯕꯨꯁꯨ ꯋꯥꯁꯤꯝꯒꯤ ꯃꯤꯍꯥꯠ ꯑꯗꯨꯗꯒꯤ ꯍꯦꯟꯅ ꯁꯥꯊꯤꯅ ꯍꯥꯠꯀꯅꯤ꯫" ꯑꯁꯨꯝꯅ ꯍꯥꯏꯗꯨꯅ ꯔꯁꯦꯜꯅ ꯚꯤꯛꯇꯔꯕꯨ ꯑꯦꯁꯤꯗ ꯌꯥꯎꯕ ꯑꯆꯧꯕ ꯒ꯭ꯂꯥꯁꯀꯤ ꯀꯟꯇꯦꯅꯔ ꯑꯃꯗ ꯏꯟꯊꯗꯨꯅ ꯌꯥꯝꯅ ꯁꯥꯊꯤꯅ ꯍꯥꯠꯇꯣꯛꯂꯝꯃꯤ꯫ ꯊꯧꯗꯣꯛ ꯑꯁꯤꯗ ꯔꯁꯦꯜꯒꯤ ꯃꯈꯨꯠꯇꯁꯨ ꯑꯦꯁꯤꯗ ꯑꯗꯨ ꯆꯣꯡꯈꯤꯗꯨꯅ ꯈꯔ ꯁꯣꯛꯂꯝꯃꯤ꯫ ꯚꯤꯛꯇꯔꯅ ꯑꯦꯁꯤꯗꯇ ꯌꯥꯝꯅ ꯋꯥꯅ ꯃꯊ꯭ꯋꯥꯏ ꯊꯥꯕ ꯑꯗꯨ ꯔꯁꯦꯜꯒꯤ ꯃꯤꯑꯣꯏ ꯑꯃꯅ ꯚꯤꯗꯤꯑꯣ ꯅꯝꯂꯝꯃꯤ꯫ ꯑꯁꯨꯝꯅ ꯃꯈꯣꯏꯅ ꯚꯤꯛꯇꯔ ꯍꯥꯠꯄ ꯑꯁꯤ ꯔꯁꯦꯜꯒꯤ ꯃꯄꯥ ꯇꯣꯅꯤꯁꯨ ꯈꯪꯂꯛꯈꯤ꯫ ꯇꯣꯅꯤ ꯑꯁꯤ ꯌꯥꯝꯅ ꯁꯥꯊꯤꯕ ꯒꯦꯡꯁꯇꯔ ꯑꯃꯅꯤ꯫ ꯇꯣꯅꯤꯅ ꯔꯁꯦꯜꯗ ꯚꯤꯛꯇꯔ ꯍꯥꯠꯄꯒꯤ ꯌꯥꯝꯅ ꯁꯥꯎꯔꯝꯃꯤ, ꯑꯗꯨꯒ ꯍꯥꯏꯔꯛꯏ, "ꯅꯈꯣꯏꯅ ꯍꯥꯠꯈ꯭ꯔꯤꯕ ꯚꯤꯛꯇꯔ ꯑꯗꯨ ꯑꯔꯥꯏꯕ ꯃꯤꯁꯛ ꯅꯠꯇꯦ꯫ ꯖꯣꯔꯖ ꯑꯃꯁꯨꯡ ꯃꯥꯔꯀꯣꯒꯤ ꯃꯅꯥꯎꯅꯨꯄꯥꯅꯤ꯫ ꯃꯈꯣꯏꯅ ꯅꯈꯣꯏꯕꯨ ꯃꯁꯛ ꯈꯪꯈ꯭ꯔꯕꯗꯤ ꯅꯈꯣꯏ ꯑꯃꯠꯇ ꯂꯦꯝꯅ ꯊꯥꯔꯣꯏ꯫ ꯃꯔꯝ ꯑꯁꯤꯅ ꯅꯈꯣꯏꯅ ꯚꯤꯛꯇꯔꯒꯤ ꯍꯛꯆꯥꯡ ꯑꯗꯨ ꯀꯅꯥ ꯑꯃꯠꯇꯅ ꯐꯪꯗꯅꯕ ꯇꯧꯈꯣ꯫" ꯃꯊꯪꯒꯤ ꯁꯤꯟꯗ ꯄꯨꯂꯤꯁꯁꯤꯡꯅ ꯏꯁꯤꯡꯗꯒꯤ ꯚꯤꯛꯇꯔꯒꯤ ꯍꯛꯆꯥꯡ ꯑꯗꯨ ꯐꯪꯂꯛꯈꯤ꯫ ꯄꯨꯂꯤꯁꯅ ꯍꯛꯆꯥꯡ ꯑꯗꯨ ꯄꯣꯁ ꯃꯣꯔꯇꯦꯝ ꯇꯧꯍꯟꯕꯗꯒꯤ ꯑꯦꯁꯤꯗ ꯍꯩꯖꯤꯟꯗꯨꯅ ꯌꯥꯝꯅ ꯁꯥꯊꯤꯅ ꯍꯥꯠꯄꯅꯤ ꯍꯥꯏꯕ ꯈꯪꯈꯤ꯫ ꯑꯗꯨꯒ ꯃꯤꯁꯛ ꯑꯗꯨ ꯚꯤꯛꯇꯔꯅꯤ ꯍꯥꯏꯕꯁꯨ ꯈꯪꯂꯝꯃꯤ꯫ ꯄꯥꯎ ꯑꯁꯤ ꯚꯤꯛꯇꯔꯒꯤ ꯃꯌꯥꯝꯕ ꯖꯣꯔꯖꯅ ꯇꯥꯔꯒ ꯌꯥꯝꯅ ꯅꯨꯡꯉꯥꯏꯇꯅ ꯑꯉꯥꯎꯕ ꯑꯃꯒꯨꯝ ꯂꯩꯔꯝꯃꯤ꯫ ꯖꯣꯔꯖ ꯑꯁꯤꯁꯨ ꯇꯣꯅꯤꯗꯒꯤ ꯍꯦꯟꯅ ꯆꯥꯎꯕ ꯒꯦꯡꯁꯇꯔ ꯑꯃ ꯑꯣꯏꯔꯝꯃꯤ꯫ ꯇꯣꯅꯤꯗꯤ ꯖꯣꯔꯖꯀꯤ ꯃꯈꯥꯗ ꯊꯕꯛ ꯇꯧꯕꯅꯤ꯫ ꯖꯣꯔꯖꯅ ꯄꯥꯎ ꯑꯁꯤ ꯃꯥꯔꯀꯣꯗ ꯈꯪꯍꯟꯕ ꯄꯥꯝꯂꯝꯗꯦ, ꯃꯔꯝꯗꯤ ꯃꯥꯔꯀꯣ ꯃꯐꯝ ꯑꯃꯗ ꯊꯕꯛ ꯑꯃꯒꯤ ꯆꯠꯈꯤꯕꯅ ꯃꯔꯝ ꯑꯣꯏꯔꯒ꯫ ꯖꯣꯔꯖꯀꯤ ꯃꯆꯤꯟ ꯃꯅꯥꯎ ꯃꯔꯤꯅꯤ, ꯅꯨꯄꯤ ꯑꯃ ꯑꯗꯨꯒ ꯅꯨꯄꯥ ꯑꯍꯨꯝ꯫ ꯅꯨꯄꯤ ꯑꯗꯨꯒꯤ ꯃꯃꯤꯡ ꯅꯦꯟꯁꯤ ꯀꯧꯏ, ꯑꯗꯨꯒ ꯅꯨꯄꯥꯁꯤꯡ ꯑꯗꯨꯅ ꯖꯣꯔꯖ, ꯚꯤꯛꯇꯔ ꯑꯃꯁꯨꯡ ꯃꯥꯔꯀꯣꯅꯤ꯫ ꯃꯥꯔꯀꯣ ꯑꯁꯤꯗꯤ ꯑꯌꯣꯛꯄꯅꯤ꯫ ꯃꯔꯝ ꯑꯁꯤꯅ ꯃꯥꯔꯀꯣꯕꯨ ꯃꯈꯣꯏꯅ ꯑꯌꯣꯛꯄꯅꯤ ꯍꯥꯏꯗꯨꯅ ꯇꯣꯉꯥꯟꯅ ꯊꯝꯅꯅꯕ ꯍꯣꯠꯅꯔꯝꯃꯤ꯫ ꯑꯗꯨꯕꯨ ꯃꯥꯔꯀꯣꯅꯗꯤ ꯃꯥꯒꯤ ꯄꯣꯛꯃꯤꯟꯅꯕ ꯃꯆꯤꯟ ꯃꯅꯥꯎꯅꯤ ꯍꯥꯏꯅ ꯃꯇꯝ ꯄꯨꯝꯕꯗ ꯈꯟꯖꯩ꯫ ꯅꯦꯟꯁꯤ ꯑꯃꯁꯨꯡ ꯖꯣꯔꯖꯀꯤ ꯃꯆꯥꯁꯤꯡ ꯄꯨꯟꯅ ꯂꯩꯃꯤꯟꯅꯔꯝꯃꯤ꯫ ꯑꯉꯥꯡꯁꯤꯡ ꯑꯗꯨꯅ ꯃꯥꯔꯀꯣ ꯑꯪꯀꯜꯗꯤ ꯌꯥꯝꯅ ꯁꯥꯊꯤ, ꯄꯥꯎ ꯑꯁꯤ ꯇꯥꯔꯗꯤ ꯍꯥꯟꯅꯒꯨꯝꯅ ꯃꯤꯍꯥꯠꯄꯁꯤꯡ ꯑꯗꯨ ꯇꯨꯝꯅ ꯍꯥꯠꯈ꯭ꯔꯒꯅꯤ ꯍꯥꯏꯗꯨꯅ ꯋꯥꯔꯤ ꯁꯥꯟꯅꯔꯝꯃꯤ꯫ ꯃꯇꯥꯡ ꯑꯁꯤꯗꯒꯤ ꯍꯥꯟꯅ ꯊꯣꯛꯈꯤꯕ ꯊꯧꯗꯣꯛ ꯑꯃ ꯎꯠꯂꯛꯏ꯫ ꯒꯨꯟꯗꯥ ꯈꯔꯅ ꯖꯣꯔꯖꯇ ꯀꯣꯜ ꯇꯧꯔꯛꯇꯨꯅ ꯍꯥꯏꯔꯛꯏ, "ꯅꯪꯒꯤ ꯅꯅꯥꯎ ꯅꯨꯄꯥ ꯑꯩꯈꯣꯏꯅ ꯐꯥꯗꯨꯅ ꯊꯝꯂꯦ꯫ ꯅꯅꯥꯎ ꯑꯁꯤꯕꯨ ꯄꯥꯝꯂꯕꯗꯤ ꯀ꯭ꯔꯣꯔ 4 ꯄꯨꯔꯛꯎ꯫" ꯋꯥꯍꯩ ꯑꯁꯤ ꯇꯥꯔꯒ ꯖꯣꯔꯖ ꯌꯥꯝꯅ ꯄꯥꯈꯠꯇꯨꯅ ꯃꯅꯥꯎ ꯚꯤꯛꯇꯔꯕꯨ ꯊꯤꯔꯝꯃꯤ꯫ ꯖꯣꯔꯖꯅ ꯚꯤꯛꯇꯔ ꯎꯔꯒ ꯑꯃꯨꯛ ꯍꯦꯟꯅ ꯄꯥꯈꯠꯂꯝꯃꯤ, ꯃꯔꯝꯗꯤ ꯒꯨꯟꯗꯥꯁꯤꯡ ꯑꯗꯨꯅ ꯐꯥꯈ꯭ꯔꯤꯕ ꯑꯗꯨ ꯃꯥꯔꯀꯣꯅꯤ ꯍꯥꯏꯕ ꯈꯪꯕꯗꯒꯤ꯫ ꯖꯣꯔꯖꯅ ꯄꯥꯈꯠꯂꯤꯕꯗꯨ ꯒꯨꯟꯗꯥꯁꯤꯡꯗꯨ ꯃꯥꯔꯀꯣꯅ ꯑꯃꯠꯇ ꯂꯦꯝꯅ ꯊꯥꯔꯔꯣꯏ ꯈꯪꯕꯗꯒꯤꯅꯤ꯫ ꯑꯁꯣꯝꯗ ꯒꯨꯟꯗꯥꯁꯤꯡ ꯑꯗꯨꯅ ꯐꯥꯗꯨꯅ ꯊꯝꯂꯤꯕ ꯃꯥꯔꯀꯣ ꯑꯗꯨ ꯎꯠꯂꯛꯏ꯫ ꯃꯥꯔꯀꯣꯅ ꯒꯨꯟꯗꯥꯁꯤꯡ ꯑꯗꯨꯗ "ꯅꯈꯣꯏꯅ ꯐꯥꯔꯛꯂꯤꯕ ꯃꯤ ꯑꯁꯤ ꯑꯣꯟꯅꯔꯦ" ꯑꯁꯨꯝꯅ ꯍꯥꯏꯔꯝꯂꯒ ꯒꯨꯟꯗꯥꯁꯤꯡ ꯑꯗꯨ ꯌꯥꯝꯅ ꯁꯥꯊꯤꯅ ꯐꯨꯗꯨꯅ ꯇꯝꯊꯤꯕ ꯃꯑꯣꯡꯗ ꯍꯥꯠꯇꯣꯛꯂꯝꯃꯤ꯫ ꯃꯊꯪꯒꯤ ꯁꯤꯟꯗ ꯖꯣꯔꯖꯀꯤ ꯐꯦꯃꯤꯂꯤ ꯎꯠꯂꯛꯏ꯫ ꯅꯦꯟꯁꯤꯅ ꯃꯈꯣꯏꯒꯤ ꯄ꯭ꯔꯣꯄꯔꯇꯤꯁꯤꯡ ꯑꯗꯨ ꯁꯔꯨꯛ ꯑꯍꯨꯝ ꯊꯣꯛꯅ ꯌꯦꯟꯅꯔꯁꯤ ꯍꯥꯏꯅ ꯖꯣꯔꯖꯇ ꯍꯥꯏꯔꯝꯃꯤ꯫ ꯃꯗꯨꯗ ꯖꯣꯔꯖꯅ ꯈꯨꯝꯂꯛꯏ, "ꯁꯔꯨꯛ ꯑꯍꯨꯝ ꯅꯠꯇꯦ, ꯃꯔꯤ ꯊꯣꯛꯀꯗꯕꯅꯤ꯫ ꯕꯕꯥꯅ ꯃꯥꯔꯀꯣꯕꯨ ꯌꯨꯝ ꯑꯁꯤꯗ ꯄꯤꯛꯂꯤꯉꯩꯗꯒꯤ ꯄꯨꯔꯛꯇꯨꯅ ꯃꯥꯔꯀꯣ ꯍꯥꯏꯅ ꯅꯨꯡꯁꯤꯅ ꯃꯃꯤꯡ ꯊꯣꯟꯕꯤꯔꯒ ꯊꯝꯂꯛꯈꯤꯕꯅꯤ꯫ ꯃꯔꯝ ꯑꯁꯤꯅ ꯃꯥꯒꯤꯁꯨ ꯁꯔꯨꯛ ꯐꯪꯐꯝ ꯊꯣꯛꯏ꯫" ꯋꯥꯔꯤꯁꯤꯡ ꯑꯁꯤ ꯇꯥꯔꯒ ꯚꯤꯛꯇꯔꯅ ꯑꯃꯨꯛ ꯈꯨꯝꯂꯛꯏ, "ꯑꯩꯗꯤ ꯂꯝꯁꯨ ꯑꯃꯠꯇ ꯄꯥꯝꯖꯗꯦ꯫ ꯃꯥꯔꯀꯣꯅ ꯄꯨꯝꯅꯃꯛꯅꯤ ꯑꯩꯒꯤꯗꯤ꯫" ꯑꯁꯨꯝꯅ ꯍꯥꯏꯔꯝꯂꯒ ꯚꯤꯛꯇꯔꯅ ꯃꯥꯔꯀꯣꯒꯤ ꯃꯅꯥꯛꯇ ꯂꯥꯛꯏ꯫ ꯁꯤꯟ ꯑꯁꯤꯗ ꯑꯩꯈꯣꯏꯅ ꯈꯪꯏ ꯃꯗꯨꯗꯤ ꯚꯤꯛꯇꯔꯅ ꯃꯥꯔꯀꯣꯕꯨ ꯌꯥꯝꯅ ꯂꯨꯅ ꯈꯟꯖꯕꯗꯨ꯫ ꯃꯥꯔꯀꯣꯅꯁꯨ ꯚꯤꯛꯇꯔꯕꯨ ꯃꯃꯥꯟꯅꯕ ꯑꯃꯒꯨꯝ ꯂꯣꯏꯅꯗꯨꯅ ꯌꯥꯝꯅ ꯂꯨꯅ ꯈꯟꯖꯔꯝꯃꯤ꯫ ꯑꯁꯨꯝꯅ ꯃꯈꯣꯏ ꯑꯅꯤ ꯄꯣꯛꯃꯤꯟꯅꯗ꯭ꯔꯕꯁꯨ ꯌꯥꯝꯅ ꯅꯨꯡꯁꯤꯅꯅ ꯃꯆꯤꯟ ꯃꯅꯥꯎꯒꯨꯝꯅ ꯂꯩꯃꯤꯟꯅꯔꯝꯃꯤ꯫ ꯃꯇꯥꯡ ꯑꯁꯤꯗ ꯃꯃꯥꯡꯒꯤ ꯁꯤꯟ ꯑꯁꯤ ꯂꯣꯏꯔꯗꯨꯅ ꯑꯃꯨꯛ ꯄ꯭ꯔꯖꯦꯟꯗ ꯎꯠꯂꯛꯏ꯫ ꯖꯣꯔꯖ ꯌꯥꯝꯅ ꯅꯨꯡꯉꯥꯏꯇꯅ ꯆꯔꯆꯇ ꯐꯝꯗꯨꯅ ꯃꯅꯥꯎ ꯚꯤꯛꯇꯔꯒꯤ ꯑꯔꯣꯏꯕ ꯃꯊꯧ ꯃꯉꯝ ꯄꯥꯡꯊꯣꯛꯇꯨꯅ ꯂꯩꯔꯝꯃꯤ꯫ ꯇꯥꯟꯖꯥ ꯑꯁꯤꯗ ꯃꯥꯔꯀꯣꯁꯨ ꯄꯥꯎ ꯑꯁꯤ ꯐꯪꯕꯗꯒꯤ ꯃꯐꯝ ꯑꯁꯤꯗ ꯂꯥꯛꯈꯤ꯫ ꯊꯧꯔꯝ ꯑꯁꯤꯗ ꯒꯦꯡꯁꯇꯔ ꯄꯨꯝꯅꯃꯛꯁꯨ ꯂꯥꯛꯇꯨꯅ ꯌꯥꯎꯔꯝꯃꯤ꯫ ꯃꯥꯔꯀꯣꯅ ꯊꯣꯛꯂꯛꯇꯨꯅ ꯃꯌꯥꯝꯗ ꯍꯥꯏꯔꯛꯏ, "ꯑꯩꯅ ꯚꯤꯛꯇꯔ ꯍꯥꯠꯄꯒꯤ ꯂꯃꯟ ꯁꯣꯏꯗꯅ ꯈꯨꯝꯒꯅꯤ꯫ ꯚꯤꯛꯇꯔ ꯍꯥꯠꯄ ꯃꯤꯁꯛ ꯄꯨꯝꯅꯃꯛ ꯑꯩꯅ ꯑꯃꯠꯇ ꯂꯦꯝꯅ ꯊꯥꯔꯣꯏ꯫" ꯑꯁꯨꯝꯅ ꯍꯥꯏꯔꯝꯂꯒ ꯃꯥꯔꯀꯣ ꯊꯣꯛꯈꯤ꯫ ꯖꯣꯔꯖꯅ ꯃꯥꯔꯀꯣꯒꯤ ꯃꯅꯥꯛꯇ ꯂꯥꯛꯇꯨꯅ ꯍꯥꯏꯔꯛꯏ, "ꯅꯪꯅ ꯍꯥꯏꯔꯝꯂꯤꯕꯗꯨ ꯀꯔꯤꯅꯣ? ꯚꯤꯛꯇꯔꯁꯦ ꯑꯩꯒꯤ ꯏꯅꯥꯎꯅꯤ꯫ ꯃꯐꯝ ꯃꯇꯝ ꯌꯦꯡꯂꯒ ꯋꯥ ꯉꯥꯡꯉꯨ꯫ ꯍꯧꯖꯤꯛ ꯃꯤꯁꯛ ꯑꯃꯠꯇ ꯈꯪꯗ꯭ꯔꯤ꯫ ꯍꯦꯛ ꯈꯪꯂꯛꯄꯒ ꯏꯅꯥꯎꯒꯤ ꯂꯃꯟ ꯑꯩꯅ ꯁꯤꯡꯒꯅꯤ꯫" ꯃꯊꯪꯒꯤ ꯁꯤꯟꯗ ꯃꯥꯔꯀꯣ ꯌꯥꯝꯅ ꯅꯨꯡꯉꯥꯏꯇꯅ ꯃꯅꯥꯎ ꯚꯤꯛꯇꯔꯒꯤ ꯃꯔꯝꯗ ꯍꯥꯟꯅ ꯊꯣꯛꯈꯤꯕ ꯊꯧꯗꯣꯛ ꯀꯌꯥꯕꯨ ꯅꯤꯡꯁꯤꯡꯗꯨꯅ ꯂꯩ꯫ ꯃꯥꯔꯀꯣꯒꯤ ꯒꯔꯜꯐ꯭ꯔꯦꯟ ꯑꯃ ꯂꯩꯔꯝꯃꯤ, ꯑꯗꯨꯕꯨ ꯅꯨꯡꯉꯥꯏꯇꯕ ꯊꯧꯗꯣꯛ ꯑꯁꯤꯗꯒꯤ ꯃꯈꯣꯏ ꯑꯅꯤ ꯎꯅꯕ ꯐꯪꯈꯤꯗ꯭ꯔꯦ꯫ ꯚꯤꯛꯇꯔꯒꯤꯁꯨ ꯍꯥꯟꯅ ꯒꯔꯜꯐ꯭ꯔꯦꯟ ꯑꯃ ꯂꯩꯔꯝꯃꯤ, ꯃꯃꯤꯡꯅ ꯏꯁꯥ ꯀꯧꯏ꯫ ꯏꯁꯥ ꯑꯃꯁꯨꯡ ꯚꯤꯛꯇꯔ ꯌꯥꯝꯅ ꯆꯦꯠꯅ ꯅꯨꯡꯁꯤꯅꯔꯛꯈꯤ꯫ ꯏꯁꯥꯅ ꯉꯁꯤꯁꯨ ꯚꯤꯛꯇꯔꯇꯕꯨ ꯊꯃꯣꯏ ꯁꯦꯡꯅ ꯅꯨꯡꯁꯤꯗꯨꯅ ꯂꯩꯔꯝꯃꯤ꯫ ꯃꯊꯪꯒꯤ ꯁꯤꯟꯗ ꯖꯣꯔꯖꯅ ꯃꯤꯇꯤꯡ ꯑꯃ ꯁꯤꯜꯂꯝꯃꯤ꯫ ꯃꯤꯇꯤꯡ ꯑꯁꯤꯗ ꯇꯣꯅꯤ ꯑꯃꯁꯨꯡ ꯔꯁꯦꯜꯁꯨ ꯂꯥꯛꯇꯨꯅ ꯌꯥꯎꯏ꯫ ꯖꯣꯔꯖꯅ ꯑꯩꯈꯣꯏ ꯍꯧꯖꯤꯛ ꯀꯔꯤ ꯇꯧꯁꯤꯒꯦ ꯍꯥꯏꯅ ꯃꯌꯥꯝꯗ ꯍꯪꯕ ꯃꯇꯝꯗ ꯇꯣꯅꯤꯅ ꯈꯨꯝꯂꯛꯏ, "ꯑꯩꯈꯣꯏ ꯍꯧꯈꯤꯕꯁꯤꯡ ꯑꯁꯤ ꯀꯥꯎꯊꯣꯛꯇꯨꯅ ꯇꯨꯡꯒꯤ ꯈꯜꯂꯒ ꯊꯕꯛ ꯇꯧꯕ ꯍꯧꯔꯁꯤ꯫" ꯇꯥꯟꯖꯥ ꯑꯁꯤꯗ ꯃꯥꯔꯀꯣ ꯆꯪꯂꯛꯇꯨꯅ ꯍꯥꯏꯔꯛꯏ, "ꯁꯤꯈ꯭ꯔꯤꯕ ꯑꯗꯨ ꯑꯩꯒꯤ ꯏꯅꯥꯎꯅꯤ꯫ ꯂꯦꯝꯅ ꯇꯣꯛꯂꯣꯏ꯫ ꯑꯩꯈꯣꯏꯒꯤ ꯀꯔꯕꯥꯔ ꯑꯁꯤꯗ ꯑꯃꯥꯡꯕ ꯌꯥꯎꯔꯕꯁꯨ ꯌꯥꯎꯖꯁꯅꯨ꯫ ꯄꯨꯝꯅꯃꯛ ꯑꯣꯏꯗꯨꯅꯁꯨ ꯚꯤꯛꯇꯔꯒꯤ ꯂꯃꯟ ꯈꯨꯝꯗꯅ ꯇꯣꯛꯂꯣꯏ꯫" ꯃꯊꯪꯒꯤ ꯁꯤꯟꯗ ꯏꯟꯁꯄꯦꯛꯇꯔ ꯁꯇ꯭ꯌꯝ ꯎꯠꯂꯛꯏ꯫ ꯃꯍꯥꯛꯅ ꯚꯤꯛꯇꯔꯒꯤ ꯃꯤꯍꯥꯠ ꯑꯁꯤꯗ ꯏꯟꯚꯦꯁꯇꯤꯒꯦꯁꯟ ꯆꯠꯊꯩ꯫ ꯑꯗꯨꯕꯨ ꯂꯪꯂꯥ ꯂꯪꯖꯤꯟ ꯀꯔꯤ ꯑꯃꯠꯇ ꯐꯪꯕ ꯉꯝꯂꯝꯗꯦ꯫ ꯑꯁꯣꯝꯗꯅ ꯇꯣꯅꯤꯅ ꯖꯣꯔꯖ ꯑꯃꯁꯨꯡ ꯃꯥꯔꯀꯣ ꯑꯁꯤ ꯇꯨꯃꯤꯟꯅ ꯂꯩꯊꯣꯛꯂꯔꯣꯏ ꯍꯥꯏꯕ ꯈꯪꯂꯗꯨꯅ ꯄ꯭ꯂꯥꯟ ꯀꯌꯥ ꯇꯧꯕ ꯍꯧꯔꯝꯃꯤ꯫ ꯇꯣꯅꯤꯅ ꯃꯁꯤꯃꯁꯨ ꯈꯪꯏ, ꯃꯗꯨꯗꯤ ꯖꯣꯔꯖꯅ ꯀꯅꯥꯒꯨꯝꯕ ꯃꯤꯑꯣꯏ ꯑꯃꯗ ꯆꯤꯡꯅꯈ꯭ꯔꯕꯗꯤ ꯑꯅꯤꯔꯛ ꯁꯨꯅ ꯈꯪꯍꯟꯗꯅ ꯆꯤꯡꯅꯔꯤꯕ ꯃꯤꯁꯛ ꯑꯗꯨ ꯍꯦꯛꯇ ꯍꯥꯠꯇꯣꯛꯏ ꯍꯥꯏꯕꯁꯦ꯫ ꯅꯣꯡꯃ ꯏꯟꯁꯄꯦꯛꯇꯔ ꯁꯇ꯭ꯌꯝꯅ ꯃꯥꯔꯀꯣꯕꯨ ꯎꯅꯕ ꯂꯥꯛꯏ, ꯑꯗꯨꯒ ꯏꯟꯁꯄꯦꯛꯇꯔ ꯑꯗꯨꯅ ꯃꯥꯔꯀꯣꯗ ꯃꯤꯍꯥꯠꯄꯁꯤꯡ ꯑꯗꯨꯅ ꯚꯤꯛꯇꯔꯕꯨ ꯑꯦꯁꯤꯗꯇ ꯍꯥꯞꯆꯤꯟꯗꯨꯅ ꯌꯥꯝꯅ ꯅꯨꯡꯁꯤ ꯍꯩꯇꯅ ꯍꯥꯠꯄꯤꯈꯤ ꯍꯥꯏꯗꯨꯅ ꯋꯥꯔꯤ ꯄꯨꯝꯅꯃꯛ ꯂꯤꯔꯝꯃꯤ꯫ ꯋꯥꯔꯤ ꯑꯁꯤ ꯇꯥꯔꯒ ꯃꯥꯔꯀꯣ ꯑꯆꯥꯛꯄ ꯊꯃꯣꯏꯗ ꯈꯥꯡꯕ ꯉꯝꯗꯕ ꯑꯋꯥꯕ ꯆꯩꯅꯥ ꯑꯃ ꯐꯥꯎꯔꯝꯃꯤ꯫ ꯃꯊꯪꯒꯤ ꯁꯤꯟꯗ ꯇꯣꯅꯤ ꯎꯠꯂꯛꯏ꯫ ꯑꯇꯣꯞꯄ ꯀꯟꯇ꯭ꯔꯤꯗꯒꯤ ꯃꯈꯣꯏꯒꯤ ꯌꯥꯝꯂꯕ ꯁꯅꯥ ꯖꯍꯥꯖꯀꯤ ꯈꯨꯠꯊꯥꯡꯗ ꯂꯥꯛꯀꯗꯧꯔꯤ ꯍꯥꯏꯅ ꯈꯟꯅꯔꯝꯃꯤ꯫ ꯁꯅꯥꯁꯤꯡ ꯑꯗꯨꯗ ꯖꯣꯔꯖꯀꯤ ꯁꯔꯨꯛꯁꯨ ꯌꯥꯎꯏ꯫ ꯑꯗꯨꯕꯨ ꯇꯣꯅꯤꯅ ꯄ꯭ꯂꯥꯟ ꯇꯧꯗꯨꯅ ꯖꯣꯔꯖꯀꯤ ꯁꯅꯥ ꯁꯔꯨꯛ ꯑꯗꯨ ꯀꯁꯇꯝꯅ ꯐꯥꯈ꯭ꯔꯦ ꯍꯥꯏꯔꯒ ꯃꯈꯣꯏꯅ ꯑꯣꯏꯅꯅꯕ ꯁꯤꯜꯂꯝꯃꯤ꯫ ꯇꯣꯅꯤꯒꯤ ꯄ꯭ꯂꯥꯟ ꯑꯁꯤꯃꯛ ꯇꯧꯗꯨꯅ ꯖꯣꯔꯖꯇ ꯁꯅꯥꯁꯤꯡ ꯑꯗꯨ ꯂꯣꯏꯅ ꯐꯥꯈ꯭ꯔꯦ ꯍꯥꯏꯅ ꯍꯥꯏꯈꯤ꯫ ꯄꯥꯎ ꯑꯁꯤ ꯇꯥꯔꯒ ꯖꯣꯔꯖ ꯌꯥꯝꯅ ꯉꯛꯂꯝꯃꯤ ꯑꯃꯁꯨꯡ ꯃꯇꯧ ꯀꯔꯝꯅ ꯐꯥꯈ꯭ꯔꯤꯕꯅꯣ ꯍꯥꯏꯅ ꯋꯥꯈꯜ ꯈꯟꯕꯗ ꯃꯈꯣꯏꯒꯤ ꯃꯔꯛꯇꯒꯤ ꯃꯤ ꯁꯣꯏꯗꯅ ꯌꯥꯎꯔꯦ ꯍꯥꯏꯕꯁꯤ ꯆꯤꯡꯅꯔꯝꯃꯤ꯫ ꯇꯣꯅꯤꯅ ꯖꯣꯔꯖꯀꯤ ꯆꯤꯡꯅꯕ ꯃꯇꯧ ꯑꯗꯨ ꯈꯪꯂꯝꯃꯤ ꯑꯃꯁꯨꯡ ꯖꯣꯔꯖꯅ ꯆꯤꯡꯅꯔꯤꯕ ꯑꯁꯤ ꯇꯣꯅꯤ ꯑꯣꯏꯒꯅꯤ ꯍꯥꯏꯕꯁꯨ ꯇꯣꯅꯤ ꯃꯁꯥꯅ ꯈꯪꯂꯗꯨꯅ ꯖꯣꯔꯖꯄꯨ ꯍꯥꯠꯅꯅꯕ ꯄ꯭ꯂꯥꯟ ꯇꯧꯗꯨꯅ ꯗꯦꯕꯔꯥꯖ ꯀꯧꯕ ꯅꯨꯄꯥ ꯑꯃ ꯇꯣꯅꯤꯅ ꯊꯥꯔꯛꯈꯤ꯫ ꯖꯣꯔꯖꯀꯤ ꯒꯥꯔꯤꯗ ꯗꯦꯕꯔꯥꯖꯅ ꯀꯥꯔꯛꯇꯨꯅ ꯊꯥꯡꯅ ꯍꯟꯖꯤꯟ ꯍꯟꯖꯤꯟ ꯊꯤꯜꯂꯤ꯫ ꯑꯗꯨꯕꯨ ꯂꯥꯏꯕꯛ ꯐꯕꯗꯒꯤ ꯖꯣꯔꯖ ꯌꯥꯝꯅ ꯁꯥꯊꯤꯅ ꯁꯣꯛꯂꯕꯁꯨ ꯃꯊ꯭ꯋꯥꯏꯗꯤ ꯍꯤꯡꯂꯝꯃꯤ꯫ ꯖꯣꯔꯖ ꯌꯥꯝꯅ ꯁꯥꯊꯤꯅ ꯁꯣꯛꯇꯨꯅ ꯍꯣꯁꯄꯤꯇꯥꯜꯗ ꯂꯥꯏꯀꯟꯅꯗꯨꯅ ꯂꯩ꯫ ꯖꯣꯔꯖ ꯑꯁꯤ ꯍꯤꯡꯂꯤ ꯍꯥꯏꯕ ꯇꯣꯅꯤꯅ ꯈꯪꯂꯛꯄꯗꯒꯤ ꯗꯦꯕꯔꯥꯖꯇ ꯌꯥꯝꯅ ꯁꯥꯎꯔꯝꯃꯤ꯫ ꯃꯥꯔꯀꯣ ꯍꯣꯁꯄꯤꯇꯥꯜꯗ ꯃꯌꯥꯝꯕ ꯎꯅꯕ ꯂꯥꯛꯏ꯫ ꯊꯧꯗꯣꯛ ꯑꯁꯤꯗꯒꯤ ꯃꯥꯔꯀꯣꯅ ꯈꯪꯂꯛꯏ ꯃꯗꯨꯗꯤ ꯃꯈꯣꯏꯒꯤ ꯃꯔꯛꯇꯒꯤ ꯃꯤꯅ ꯇꯧꯕꯅꯤ ꯍꯥꯏꯕꯁꯤ꯫ ꯇꯣꯅꯤꯁꯨ ꯍꯣꯁꯄꯤꯇꯥꯜꯗ ꯂꯥꯛꯇꯨꯅ ꯃꯥꯔꯀꯣꯒ ꯎꯅꯔꯝꯃꯤ꯫ ꯑꯗꯨꯒ ꯃꯥꯅ ꯍꯥꯟꯅ ꯄ꯭ꯂꯥꯟ ꯇꯧꯔꯕ ꯃꯇꯨꯡꯗ ꯍꯥꯏꯔꯛꯏ, "ꯊꯧꯗꯣꯛ ꯑꯁꯤ ꯑꯩꯁꯨ ꯌꯥꯝꯅ ꯅꯨꯡꯉꯥꯏꯇꯦ꯫ ꯃꯁꯤ ꯄꯨꯝꯅꯃꯛꯁꯤ ꯗꯦꯕꯔꯥꯖꯅ ꯇꯧꯕꯅꯤ꯫ ꯑꯩꯈꯣꯏꯒꯤ ꯃꯤꯁꯤꯡꯅ ꯃꯥꯕꯨ ꯊꯤꯅꯔꯤꯕꯅꯤ꯫ ꯃꯥꯕꯨꯁꯨ ꯂꯦꯝꯅ ꯊꯥꯔꯣꯏ꯫" ꯇꯣꯅꯤꯅ ꯗꯦꯕꯔꯥꯖꯄꯨ ꯍꯥꯟꯅ ꯑꯇꯣꯞꯄ ꯃꯐꯝ ꯑꯃꯗ ꯊꯥꯗꯨꯅ ꯂꯣꯠꯍꯟꯈ꯭ꯔꯕꯅꯤ, ꯑꯗꯨꯒ ꯃꯐꯝ ꯑꯁꯤꯗ ꯂꯥꯛꯇꯨꯅ ꯑꯐꯕ ꯁꯥꯔꯤꯕꯅꯤ꯫ ꯃꯊꯪꯒꯤ ꯁꯤꯟꯗ ꯏꯟꯁꯄꯦꯛꯇꯔ ꯁꯇ꯭ꯌꯝꯒꯤ ꯃꯅꯥꯛꯇ ꯔꯥꯖ ꯀꯧꯕ ꯔꯤꯄꯣꯔꯇꯔ ꯑꯃ ꯎꯠꯂꯛꯏ꯫ ꯔꯤꯄꯣꯔꯇꯔ ꯑꯁꯤꯅ ꯏꯟꯁꯄꯦꯛꯇꯔ ꯑꯁꯤꯗ ꯐꯦꯛꯇꯔꯤꯒꯤ CCTV ꯐꯨꯇꯦꯖꯇꯒꯤ ꯋꯥꯁꯤꯝꯕꯨ ꯍꯥꯠꯄ ꯑꯗꯨ ꯎꯍꯜꯂꯝꯃꯤ꯫ CCTV footage ꯑꯁꯤꯗ ꯔꯁꯦꯜꯅ ꯋꯥꯁꯤꯝꯕꯨ ꯍꯥꯠꯄꯅꯤ ꯍꯥꯏꯕꯁꯤ ꯌꯥꯝꯅ ꯁꯦꯡꯅ ꯎꯕ ꯐꯪꯂꯝꯃꯤ꯫ ꯄꯥꯎ ꯑꯁꯤ ꯍꯦꯛ ꯈꯪꯕꯒ ꯏꯟꯁꯄꯦꯛꯇꯔ ꯁꯇ꯭ꯌꯝꯅ DCPꯒꯤ ꯃꯅꯥꯛꯇ ꯂꯥꯛꯇꯨꯅ ꯇꯝꯂꯝꯃꯤ꯫ ꯑꯗꯨꯕꯨ DCP ꯑꯁꯤꯗꯤ ꯇꯣꯅꯤꯒ ꯃꯔꯤ ꯂꯩꯅꯕ ꯑꯣꯏꯔꯝꯃꯤ꯫ ꯃꯔꯝ ꯑꯁꯤꯅ DCPꯅ ꯇꯣꯅꯤꯗ ꯄꯥꯎ ꯑꯗꯨ ꯇꯝꯊꯣꯛꯂꯝꯃꯤ, ꯑꯗꯨꯒ CCTV footage ꯑꯗꯨ ꯃꯍꯥꯛꯅ ꯂꯣꯠꯁꯤꯜꯂꯝꯃꯤ꯫ ꯇꯣꯅꯤꯅ ꯄ꯭ꯔꯨꯐ ꯑꯗꯨ ꯂꯩꯇꯅꯕ ꯍꯥꯏꯗꯨꯅ ꯔꯤꯄꯣꯔꯇꯔ ꯔꯥꯖꯄꯨꯁꯨ ꯍꯥꯠꯇꯣꯛꯍꯜꯂꯝꯃꯤ꯫ ꯑꯗꯨꯕꯨ ꯏꯟꯁꯄꯦꯛꯇꯔ ꯑꯗꯨꯅ CCTV footage ꯑꯗꯨꯒꯤ ꯀꯣꯄꯤ ꯑꯃ ꯂꯧꯍꯧꯗꯨꯅ ꯖꯣꯔꯖꯀꯤ ꯗꯣꯛꯇꯔ ꯑꯗꯨꯗ ꯁꯤꯟꯅꯔꯝꯃꯤ꯫ ꯑꯗꯨꯒ ꯑꯃꯨꯛ ꯗꯣꯛꯇꯔ ꯑꯗꯨꯅ ꯖꯣꯔꯖꯇ CCTV footage ꯑꯗꯨ ꯁꯤꯟꯅꯔꯝꯃꯤ꯫ ꯖꯣꯔꯖꯅ ꯐꯨꯇꯦꯖ ꯑꯗꯨ ꯌꯦꯡꯕꯗꯒꯤ ꯄꯨꯝꯅꯃꯛ ꯈꯪꯂꯛꯇꯨꯅ ꯄꯥꯎ ꯑꯁꯤ ꯃꯥꯔꯀꯣꯗ ꯀꯣꯜ ꯇꯧꯗꯨꯅ ꯍꯥꯏꯔꯛꯏ꯫ ꯇꯥꯟꯖꯥ ꯑꯁꯤꯗ ꯃꯥꯔꯀꯣꯗꯤ ꯔꯁꯦꯜꯒ ꯂꯣꯏꯅꯗꯨꯅ ꯗꯦꯕꯔꯥꯖꯄꯨ ꯊꯤꯕ ꯆꯠꯂꯝꯃꯤ꯫ ꯄꯥꯎ ꯑꯁꯤ ꯇꯥꯕꯒ ꯃꯥꯔꯀꯣ ꯌꯥꯝꯅ ꯉꯛꯅ ꯔꯁꯦꯜꯗ ꯌꯦꯡꯂꯛꯏ꯫ ꯔꯁꯦꯜꯁꯨ ꯄꯨꯝꯅꯃꯛ ꯑꯗꯨ ꯈꯪꯗꯨꯅ ꯃꯥꯔꯀꯣꯗ ꯅꯣꯛꯁꯤꯜꯂꯛꯈꯤ꯫ ꯇꯥꯟꯖꯥ ꯑꯁꯤꯗ ꯔꯁꯦꯜꯒꯤ ꯃꯤꯑꯣꯏ ꯑꯃꯅ ꯁꯤꯠ ꯕꯦꯜꯠꯅ ꯃꯥꯔꯀꯣꯒꯤ ꯃꯉꯛꯇ ꯀꯟꯅ ꯂꯪꯁꯤꯜꯂꯛꯈꯤ꯫ ꯑꯁꯨꯝꯅ ꯈꯨꯗꯣꯡꯆꯥꯕ ꯑꯁꯤ ꯂꯧꯗꯨꯅ ꯔꯁꯦꯜꯒꯤ ꯃꯤꯁꯤꯡꯅ ꯃꯥꯔꯀꯣꯕꯨ ꯖꯪꯒꯜ ꯑꯃꯗ ꯄꯨꯔꯛꯈꯤ, ꯑꯗꯨꯒ ꯃꯈꯨꯠ ꯄꯨꯟꯁꯤꯟꯗꯨꯅ ꯌꯥꯝꯅ ꯁꯥꯊꯤꯅ ꯐꯨꯔꯝꯃꯤ꯫ ꯃꯥꯔꯀꯣꯒꯤ ꯃꯤꯁꯤꯡ ꯑꯗꯨꯁꯨ ꯔꯁꯦꯜꯅ ꯍꯥꯠꯇꯣꯛꯂꯝꯃꯤ꯫ ꯑꯔꯣꯏꯕꯗ ꯔꯁꯦꯜꯅ ꯃꯥꯔꯀꯣꯁꯨ ꯂꯣꯏꯁꯤꯟꯈꯤꯅꯕ ꯍꯥꯏꯔꯝꯂꯒ ꯆꯠꯅꯕ ꯇꯧꯔꯝꯃꯤ꯫ ꯃꯥꯔꯀꯣꯅ ꯈꯪꯂꯛꯈꯤ ꯃꯗꯨꯗꯤ ꯔꯁꯦꯜꯅ ꯚꯤꯛꯇꯔꯕꯨ ꯍꯥꯠꯄꯅꯤ ꯍꯥꯏꯕꯗꯨ꯫ ꯑꯗꯨꯒ ꯚꯤꯛꯇꯔ ꯍꯥꯠꯄꯗ ꯅꯝꯍꯧꯕ ꯚꯤꯗꯤꯑꯣ ꯑꯗꯨꯁꯨ ꯃꯥꯔꯀꯣꯗ ꯌꯦꯡꯍꯜꯂꯝꯃꯤ꯫ ꯄꯨꯝꯅꯃꯛ ꯑꯁꯤ ꯈꯪꯂꯛꯄꯗꯒꯤ ꯃꯥꯔꯀꯣ ꯈꯥꯡꯕ ꯉꯝꯂꯝꯗꯦ꯫ ꯔꯁꯦꯜꯒꯤ ꯃꯤ ꯑꯃꯅ ꯁꯣꯔꯤ ꯄꯥꯏꯗꯨꯅ ꯃꯥꯔꯀꯣꯒꯤ ꯃꯉꯛ ꯑꯗꯨ ꯂꯦꯟꯊꯠꯅꯕ ꯇꯧꯔꯝꯃꯤ꯫ ꯃꯥꯔꯀꯣ ꯇꯟꯖꯥ ꯌꯦꯡꯂꯒ ꯃꯤꯑꯣꯏ ꯑꯗꯨ ꯌꯥꯝꯅ ꯁꯥꯊꯤꯅ ꯍꯥꯠꯇꯣꯛꯂꯝꯃꯤ꯫ ꯑꯗꯨꯒ ꯔꯁꯦꯜꯒꯤ ꯃꯤꯑꯣꯏꯁꯤꯡ ꯑꯗꯨꯒ ꯌꯥꯝꯅ ꯁꯥꯊꯤꯅ ꯐꯨꯅꯗꯨꯅ ꯇꯝꯊꯤꯕ ꯃꯑꯣꯡꯗ ꯍꯥꯠꯇꯣꯛꯂꯝꯃꯤ꯫ ꯃꯥꯔꯀꯣꯅ ꯑꯔꯣꯏꯕꯗ ꯔꯁꯦꯜ ꯑꯗꯨ ꯍꯥꯠꯄ ꯂꯥꯛꯄꯗ ꯔꯁꯦꯜꯅ ꯃꯄꯥꯗ ꯚꯤꯗꯤꯑꯣ ꯀꯣꯜ ꯇꯧꯗꯨꯅ ꯃꯥꯔꯀꯣꯗ ꯎꯍꯜꯂꯝꯃꯤ꯫ ꯚꯤꯗꯤꯑꯣ ꯀꯣꯜ ꯑꯗꯨꯗ ꯚꯤꯛꯇꯔꯒ ꯅꯨꯡꯁꯤꯅꯔꯝꯕꯤ ꯏꯁꯥ ꯄ꯭ꯔꯦꯒꯅꯦꯟ ꯑꯣꯏꯗꯨꯅ ꯂꯩꯕꯗꯨ ꯎꯍꯜꯂꯛꯏ꯫ ꯑꯗꯨꯒ ꯇꯣꯅꯤꯅ ꯃꯥꯔꯀꯣꯗ ꯍꯥꯏꯔꯛꯏ, "ꯏꯁꯥ ꯑꯩꯒꯤ ꯈꯨꯠꯇ ꯂꯩ꯫ ꯃꯥꯒꯤ ꯃꯕꯨꯛꯇ ꯌꯥꯎꯔꯤꯕ ꯑꯉꯥꯡ ꯑꯁꯤ ꯚꯤꯛꯇꯔꯒꯤꯅꯤ꯫ ꯅꯪꯅ ꯔꯁꯦꯜꯗ ꯈꯨꯗꯣꯜꯅ ꯁꯣꯛꯂꯕꯗꯤ ꯚꯤꯛꯇꯔꯒꯤ ꯃꯆꯥ ꯇꯥꯏꯕꯪ ꯐꯥꯎꯗ꯭ꯔꯤꯕ ꯑꯁꯤ ꯂꯦꯝꯅ ꯊꯥꯔꯣꯏ꯫" ꯋꯥꯍꯩꯁꯦ ꯇꯥꯔꯒ ꯃꯥꯔꯀꯣ ꯎꯄꯥꯏ ꯑꯃꯠꯇ ꯂꯩꯇꯅ ꯔꯁꯦꯜꯕꯨ ꯊꯥꯗꯣꯛꯈꯤ꯫ ꯃꯊꯪꯒꯤ ꯁꯤꯟꯗ ꯃꯥꯔꯀꯣꯅ ꯗꯦꯕꯔꯥꯖꯄꯨ ꯐꯥꯗꯨꯅ ꯀꯟꯇꯦꯅꯔ ꯑꯃꯗ ꯄꯨꯟꯗꯨꯅ ꯊꯝꯂꯒ ꯌꯥꯝꯅ ꯁꯥꯊꯤꯅ ꯐꯨꯔꯝꯃꯤ꯫ ꯑꯗꯨꯒ ꯏꯁꯥꯒꯤ ꯂꯩꯐꯝ ꯍꯪꯂꯝꯃꯤ꯫ ꯗꯦꯕꯔꯥꯖꯅ ꯎꯄꯥꯏ ꯑꯃꯠꯇ ꯂꯩꯇ꯭ꯔꯗꯨꯅ ꯏꯁꯥꯒꯤ ꯂꯩꯐꯝ ꯑꯗꯨ ꯍꯥꯏꯗꯣꯔꯛꯈꯤ꯫ ꯃꯥꯔꯀꯣꯅ ꯗꯦꯕꯔꯥꯖꯄꯨ ꯕꯣꯝ ꯐꯤꯠ ꯇꯧꯁꯤꯟꯗꯨꯅ ꯎꯐꯨꯜ ꯑꯣꯟꯕ ꯃꯈꯩ ꯄꯣꯛꯈꯥꯏꯍꯟꯗꯨꯅ ꯍꯥꯠꯇꯣꯛꯂꯝꯃꯤ꯫ ꯗꯦꯕꯔꯥꯖꯅ ꯏꯁꯥꯒꯤ ꯃꯐꯝ ꯇꯥꯛꯂꯛꯈꯤꯕ ꯑꯗꯨ ꯇꯣꯅꯤꯒꯤ ꯒꯦꯡ ꯃꯐꯝ ꯑꯗꯨꯗ ꯑꯣꯏꯔꯝꯃꯤ꯫ ꯃꯥꯔꯀꯣ ꯃꯐꯝ ꯑꯗꯨꯗ ꯂꯥꯛꯏ꯫ ꯃꯐꯝ ꯑꯁꯤꯗꯗꯤ ꯒꯦꯡ ꯃꯌꯥꯝ ꯑꯃꯅ ꯃꯥꯔꯀꯣꯒꯤ ꯂꯝꯕꯤ ꯊꯠꯇꯨꯅ ꯂꯩ꯫ ꯃꯥꯔꯀꯣꯅ ꯌꯥꯝꯂꯤꯕ ꯒꯦꯡꯁꯤꯡ ꯑꯗꯨ ꯌꯥꯝꯅ ꯀꯨꯏꯅ ꯐꯨꯅꯔꯝꯃꯤ꯫ ꯑꯗꯨꯒ ꯑꯔꯣꯏꯕꯗ ꯕꯤꯜꯗꯤꯡ ꯃꯊꯛꯇ ꯅꯨꯄꯤ ꯑꯃ ꯂꯩꯔꯝꯃꯤ꯫ ꯅꯨꯄꯤ ꯑꯗꯨ ꯏꯁꯥ ꯑꯣꯏꯔꯝꯗꯦ, ꯇꯣꯅꯤꯅ ꯊꯝꯕ ꯅꯨꯄꯤ ꯑꯣꯏꯔꯝꯃꯤ꯫ ꯇꯣꯅꯤꯁꯨ ꯊꯣꯛꯂꯛꯇꯨꯅ ꯃꯥꯔꯀꯣꯗ ꯍꯥꯏꯔꯛꯏ, "ꯅꯪ ꯃꯐꯝ ꯑꯁꯤꯗ ꯁꯣꯏꯗꯅ ꯂꯥꯛꯀꯅꯤ ꯍꯥꯏꯕ ꯑꯩꯁꯨ ꯈꯪꯏ꯫ ꯑꯩ ꯑꯄꯪꯕ ꯅꯠꯇꯦ꯫ ꯏꯁꯥꯕꯨ ꯑꯩꯅ ꯀꯣꯏꯄꯨ ꯄꯨꯔꯒ ꯆꯠꯂꯣꯏ꯫ ꯅꯪꯅ ꯏꯁꯥꯕꯨ ꯄꯥꯝꯂꯕꯗꯤ ꯀ꯭ꯔꯣꯔ 40 ꯑꯩꯉꯣꯟꯗ ꯄꯤꯌꯨ, ꯑꯗꯨꯒ ꯏꯁꯥ ꯄꯨꯈꯣ꯫" ꯃꯥꯔꯀꯣꯅ ꯃꯊꯪꯒꯤ ꯁꯤꯟꯗ ꯁꯨꯠꯀꯦꯁ ꯑꯃ ꯄꯥꯏꯗꯨꯅ ꯔꯁꯦꯜꯒꯤ ꯃꯅꯥꯛꯇ ꯂꯥꯛꯏ꯫ ꯑꯗꯨꯒ ꯁꯨꯠꯀꯦꯁ ꯑꯗꯨ ꯔꯁꯦꯜꯗ ꯄꯤꯔꯝꯃꯤ꯫ ꯔꯁꯦꯜꯅ ꯁꯨꯠꯀꯦꯁ ꯑꯗꯨ ꯍꯥꯡꯗꯨꯅ ꯌꯦꯡꯕꯗꯗꯤ ꯃꯄꯥꯒꯤ ꯃꯈꯨꯠ ꯑꯗꯨ ꯀꯛꯊꯠꯇꯨꯅ ꯌꯥꯎꯔꯝꯃꯤ꯫ ꯃꯗꯨ ꯎꯔꯒ ꯔꯁꯦꯜ ꯃꯤꯄꯥꯏꯕ ꯑꯃ ꯄꯣꯛꯂꯝꯃꯤ꯫ ꯃꯇꯥꯡ ꯑꯁꯤꯗ ꯃꯃꯥꯡꯒꯤ ꯁꯤꯟ ꯑꯃ ꯎꯠꯂꯛꯏ꯫ ꯇꯣꯅꯤꯅ ꯃꯥꯔꯀꯣꯗ ꯄꯩꯁꯥ ꯍꯥꯏꯔꯛꯄ ꯑꯗꯨꯗ ꯃꯥꯔꯀꯣꯅ ꯇꯣꯅꯤꯒꯤ ꯃꯈꯨꯠ ꯑꯗꯨ ꯀꯛꯊꯠꯇꯨꯅ ꯔꯁꯦꯜꯒꯤ ꯃꯅꯥꯛꯇ ꯂꯥꯛꯈꯤꯕꯅꯤ꯫ ꯁꯤꯟ ꯑꯁꯤꯒꯤ ꯃꯇꯨꯡꯗ ꯔꯁꯦꯜꯅ ꯃꯤꯄꯥꯏꯗꯨꯅ ꯂꯩꯔꯤꯉꯩꯗ ꯃꯥꯔꯀꯣꯅ ꯍꯥꯏꯔꯛꯏ, "ꯅꯄꯥꯗꯨ ꯀꯟꯅꯤꯡꯂꯕꯗꯤ ꯏꯁꯥ ꯊꯥꯗꯣꯔꯛꯑꯣ꯫ ꯅꯄꯥꯒꯤ ꯂꯩꯐꯝ ꯍꯥꯏꯗꯣꯛꯀꯦ, ꯀꯜꯍꯧꯔꯁꯨ ꯆꯠꯂꯣ꯫ ꯈꯔ ꯀꯨꯏꯊꯔꯕꯗꯤ ꯁꯣꯏꯗꯅ ꯊꯋꯥꯏ ꯃꯥꯡꯈ꯭ꯔꯒꯅꯤ꯫" ꯋꯥꯍꯩ ꯑꯁꯤ ꯇꯥꯔꯒ ꯏꯁꯥꯕꯨ ꯊꯥꯗꯣꯔꯛꯈꯤ꯫ ꯏꯁꯥꯒꯤ ꯃꯁꯥꯗ ꯑꯁꯣꯛ ꯑꯄꯟ ꯑꯃꯠꯇ ꯌꯥꯎꯗꯕ ꯑꯗꯨꯗ ꯃꯥꯔꯀꯣꯅ ꯔꯁꯦꯜꯗ ꯃꯄꯥꯒꯤ ꯂꯩꯐꯝ ꯑꯗꯨ ꯍꯥꯏꯗꯣꯛꯂꯝꯃꯤ꯫ ꯍꯥꯏꯔꯤꯕ ꯃꯐꯝ ꯑꯗꯨꯗ ꯔꯁꯦꯜꯅ ꯂꯥꯛꯄꯗꯗꯤ ꯃꯄꯥ ꯑꯗꯨ ꯄꯨꯟꯗꯨꯅ ꯊꯝꯂꯝꯃꯤ꯫ ꯊꯣꯡ ꯑꯗꯨ ꯍꯦꯛ ꯍꯥꯡꯕꯗ ꯕꯣꯝ ꯑꯦꯛꯇꯤꯚꯦꯠ ꯇꯧꯅꯅꯕ ꯃꯥꯔꯀꯣꯅ ꯄ꯭ꯂꯥꯟ ꯇꯧꯔꯝꯃꯤ꯫ ꯃꯔꯝ ꯑꯁꯤꯅ ꯔꯁꯦꯜꯅ ꯊꯣꯡꯅꯥꯎ ꯊꯨꯒꯥꯏꯗꯨꯅ ꯆꯪꯂꯛꯂꯒ ꯃꯄꯥꯕꯨ ꯀꯟꯅꯅꯕ ꯍꯣꯠꯅꯔꯝꯃꯤ꯫ ꯃꯄꯥꯒꯤ ꯃꯀꯣꯛ ꯃꯊꯛꯇꯁꯨ ꯑꯦꯁꯤꯗꯀꯤ ꯇꯦꯡ ꯑꯃ ꯊꯝꯂꯝꯃꯤ꯫ ꯊꯧꯗꯣꯛ ꯑꯁꯤꯗꯒꯤ ꯕꯣꯝ ꯑꯗꯨ ꯑꯦꯛꯇꯤꯚꯦꯠ ꯇꯧꯔꯛꯇꯨꯅ ꯃꯌꯥꯝ ꯑꯗꯨ ꯆꯦꯟꯊꯣꯛꯅꯔꯝꯃꯤ꯫ ꯏꯀꯨꯏ ꯀꯨꯏꯗꯅ ꯕꯣꯝ ꯑꯗꯨ ꯌꯥꯝꯅ ꯁꯥꯊꯤꯅ ꯄꯣꯛꯈꯥꯏꯔꯛꯇꯨꯅ ꯇꯣꯅꯤꯗꯨ ꯃꯐꯝ ꯑꯗꯨꯗ ꯁꯤꯈꯤ꯫ ꯔꯁꯦꯜꯅ ꯌꯥꯝꯅ ꯆꯥꯛꯅ ꯎꯄꯥꯏ ꯂꯩꯇꯅ ꯌꯦꯡꯗꯨꯅ ꯂꯩ꯫ ꯃꯊꯪꯒꯤ ꯁꯤꯟꯗ ꯔꯁꯦꯜꯅ ꯃꯥꯒꯤ ꯄꯣꯛꯃꯤꯟꯅꯗꯕ ꯃꯌꯥꯝꯕ ꯑꯃꯒꯤ ꯃꯅꯥꯛꯇ ꯂꯥꯛꯏ꯫ ꯃꯌꯥꯝꯕ ꯑꯗꯨ ꯌꯥꯝꯅ ꯁꯥꯊꯤꯕ ꯃꯤꯁꯛ ꯑꯃ ꯑꯣꯏꯔꯝꯃꯤ꯫ ꯃꯤꯁꯤꯡꯕꯨ ꯃꯇꯨꯞ ꯃꯇꯨꯞ ꯀꯛꯇꯨꯅ ꯂꯩꯔꯝꯃꯤ꯫ ꯃꯃꯤꯡꯅ ꯁꯥꯏꯔꯥ ꯀꯧꯏ꯫ ꯔꯁꯦꯜꯅ ꯋꯥꯔꯤ ꯄꯨꯝꯅꯃꯛ ꯃꯌꯥꯝꯕ ꯑꯗꯨꯗ ꯂꯤ꯫ ꯑꯁꯣꯝꯗꯅ ꯃꯥꯔꯀꯣ ꯃꯥꯒꯤ ꯒꯔꯜꯐ꯭ꯔꯦꯟ ꯑꯗꯨꯒ ꯁꯥꯎꯅꯔꯝꯕꯗꯨ ꯌꯥꯁꯤꯟꯅꯗꯨꯅ ꯌꯥꯝꯅ ꯅꯨꯡꯁꯤꯅꯅ ꯂꯩꯔꯝꯃꯤ꯫ ꯃꯈꯣꯏꯒꯤ ꯃꯌꯨꯝ ꯑꯁꯤꯗ ꯏꯁꯥꯁꯨ ꯄꯨꯟꯅ ꯂꯩ꯫ ꯑꯁꯨꯝꯅ ꯃꯈꯣꯏ ꯄꯨꯟꯅ ꯌꯨꯝ ꯑꯗꯨꯗ ꯂꯩꯃꯤꯟꯅꯔꯝꯃꯤ꯫ ꯃꯊꯪꯒꯤ ꯅꯨꯃꯤꯠꯇ ꯁꯩꯔꯥꯅ ꯔꯁꯦꯜꯗ ꯉꯁꯤ ꯑꯍꯤꯡ ꯆꯠꯇꯨꯅ ꯃꯥꯔꯀꯣꯒꯤ ꯏꯃꯨꯡꯒꯤ ꯃꯤꯁꯤꯡ ꯇꯨꯝꯅ ꯂꯣꯏꯁꯤꯜꯂꯨꯒꯗꯕꯅꯤ ꯍꯥꯏꯗꯨꯅ ꯍꯥꯏꯔꯛꯈꯤ꯫ ꯔꯁꯦꯜꯅ ꯃꯥꯔꯀꯣ ꯑꯗꯨ ꯑꯔꯥꯏꯕ ꯃꯤꯁꯛ ꯅꯠꯇꯦ ꯍꯥꯏꯅ ꯍꯥꯏꯕꯗ ꯁꯩꯔꯥꯅ, "ꯅꯪꯅꯁꯨ ꯑꯩ ꯈꯪꯗ꯭ꯔꯤ, ꯑꯩꯅ ꯍꯥꯏꯈ꯭ꯔꯕꯗꯤ ꯂꯣꯏꯔꯦ, ꯉꯁꯤ ꯑꯍꯤꯡ ꯆꯠꯀꯅꯤ" ꯍꯥꯏꯅ ꯍꯥꯏꯔꯝꯃꯤ꯫ ꯅꯨꯃꯤꯠ ꯑꯁꯤꯒꯤ ꯅꯨꯃꯤꯗꯥꯡꯒꯤ ꯃꯇꯝꯗ ꯏꯁꯥꯒꯤ ꯗꯦꯂꯤꯚꯔꯤ ꯃꯇꯝ ꯌꯧꯔꯛꯇꯨꯅ ꯃꯕꯨꯛ ꯌꯦꯛꯂꯝꯃꯤ꯫ ꯍꯣꯁꯄꯤꯇꯥꯜ ꯆꯠꯅꯅꯕ ꯍꯥꯏꯕꯗ ꯖꯣꯔꯖꯅ ꯃꯇꯝ ꯐꯠꯇꯦ ꯍꯥꯏꯗꯨꯅ ꯃꯌꯨꯝꯗ ꯅꯔꯁ ꯀꯧꯗꯨꯅ ꯌꯦꯡꯍꯜꯂꯤ꯫ ꯇꯥꯟꯖꯥꯁꯤꯗ ꯁꯩꯔꯥꯒꯤ ꯇꯤꯝ ꯂꯥꯛꯇꯨꯅ ꯃꯩ ꯀꯛꯊꯠꯂꯛꯈꯤ꯫ ꯖꯣꯔꯖ ꯑꯃꯗꯤ ꯃꯥꯔꯀꯣꯅ ꯆꯤꯡꯅꯗꯨꯅ ꯅꯨꯄꯤ ꯑꯉꯥꯡꯁꯤꯡ ꯑꯗꯨ ꯆꯦꯛꯁꯤꯟꯅ ꯂꯩꯍꯜꯂꯝꯃꯤ꯫ ꯑꯗꯨꯕꯨ ꯁꯩꯔꯥꯒꯤ ꯃꯤꯁꯤꯡꯅ ꯅꯣꯡꯃꯩ ꯂꯦꯞꯇꯅ ꯀꯥꯞꯁꯤꯜꯂꯛꯈꯤ꯫ ꯃꯥꯔꯀꯣꯁꯨ ꯌꯥꯝꯂꯕ ꯃꯤꯁꯤꯡ ꯑꯗꯨꯒ ꯀꯨꯏꯅ ꯐꯨꯅꯔꯕ ꯃꯇꯨꯡꯗ ꯁꯩꯔꯥꯅ ꯃꯥꯔꯀꯣꯕꯨ ꯌꯥꯝꯅ ꯁꯥꯊꯤꯅ ꯐꯨꯔꯝꯃꯤ꯫ ꯃꯥꯔꯀꯣ ꯎꯄꯥꯏ ꯑꯃꯠꯇ ꯂꯩꯇꯅ ꯂꯩꯔꯝꯃꯤ꯫ ꯁꯩꯔꯥ ꯑꯃꯗꯤ ꯔꯁꯦꯜꯅ ꯃꯥꯔꯀꯣꯒꯤ ꯃꯤꯑꯣꯏ ꯄꯨꯝꯅꯃꯛ ꯑꯗꯨ ꯌꯥꯝꯅ ꯇꯝꯊꯤꯅ ꯍꯥꯠꯇꯣꯛꯂꯝꯃꯤ꯫ ꯑꯄꯤꯛꯄ ꯑꯉꯥꯡꯁꯤꯡ ꯑꯗꯨꯁꯨ ꯇꯨꯝꯅ ꯍꯥꯠꯇꯣꯛꯂꯝꯃꯤ꯫ ꯏꯁꯥꯅ ꯂꯥꯎꯕꯒꯤ ꯈꯣꯟꯖꯦꯜ ꯑꯗꯨ ꯇꯥꯔꯒ ꯁꯩꯔꯥꯅ ꯏꯁꯥꯒꯤ ꯃꯅꯥꯛꯇ ꯆꯪꯗꯨꯅ ꯄꯤꯛꯂꯤꯕ ꯑꯉꯥꯡ ꯑꯗꯨ ꯃꯈꯣꯡꯗ ꯄꯥꯏꯗꯨꯅ ꯌꯨꯡꯊꯗꯨꯅ ꯄꯨꯔꯛꯈꯤ꯫ ꯑꯗꯨꯒ ꯃꯥꯔꯀꯣꯗ ꯍꯥꯏꯔꯝꯃꯤ, "ꯑꯩꯅ ꯅꯪꯕꯨꯁꯨ ꯈꯨꯗꯛ ꯑꯁꯤꯗ ꯍꯥꯠꯇꯣꯛꯄ ꯉꯝꯃꯤ, ꯑꯗꯨꯕꯨ ꯍꯥꯠꯈꯤꯔꯣꯏ꯫ ꯆꯩꯅꯥꯁꯤꯡ ꯑꯁꯤ ꯈꯥꯡꯈꯣ, ꯑꯗꯨꯒ ꯍꯤꯡꯗꯨꯅ ꯂꯩꯕ ꯉꯝꯕ꯭ꯔꯥ ꯌꯦꯡꯉꯨ꯫" ꯑꯁꯨꯝꯅ ꯍꯥꯏꯔꯝꯂꯒ ꯑꯉꯥꯡ ꯑꯗꯨ ꯄꯨꯗꯨꯅ ꯆꯠꯈꯤ꯫ ꯃꯥꯔꯀꯣ ꯊꯃꯣꯏ ꯌꯥꯝꯅ ꯀꯥꯏꯔꯝꯃꯤ꯫ ꯃꯥꯒꯤꯅꯤ ꯍꯥꯏꯕꯗ ꯀꯅꯥ ꯑꯃꯠꯇ ꯂꯩꯇ꯭ꯔꯦ꯫ ꯄꯨꯝꯅꯃꯛ ꯁꯩꯔꯥ ꯑꯃꯗꯤ ꯔꯁꯦꯜꯅ ꯍꯥꯠꯇꯣꯛꯂꯝꯂꯦ꯫ ꯃꯥꯔꯀꯣꯒꯤꯅꯤ ꯍꯥꯏꯕꯗ ꯁꯩꯔꯥꯅ ꯄꯨꯈꯤꯕ ꯚꯤꯛꯇꯔꯒꯤ ꯄꯣꯛꯄꯗ ꯉꯥꯏꯔꯤꯕ ꯑꯉꯥꯡ ꯑꯗꯨꯇꯃꯛ ꯉꯥꯏꯔꯦ꯫ ꯃꯥꯔꯀꯣꯅ ꯑꯁꯥꯎꯕ ꯄꯨꯝꯅꯃꯛ ꯑꯗꯨꯅ ꯃꯊꯧꯅꯥ ꯑꯣꯏꯗꯨꯅ ꯃꯁꯥꯒꯤ ꯑꯁꯣꯛꯄꯁꯤꯡ ꯑꯗꯨ ꯐꯣꯠꯆꯤꯟꯗꯨꯅ ꯏꯔꯨꯖꯊꯣꯛꯂꯒ ꯗ꯭ꯔꯦꯁ ꯁꯨꯠ ꯇꯧꯗꯨꯅ ꯌꯥꯝꯅ ꯅꯥꯟꯅ ꯁꯩꯔꯥꯒꯤ ꯂꯩꯐꯝ ꯑꯗꯨꯗ ꯂꯥꯛꯈꯤ꯫ ꯑꯗꯨꯒ ꯌꯥꯝꯂꯕ ꯒꯨꯟꯗꯥꯁꯤꯡ ꯑꯗꯨ ꯃꯥꯔꯀꯣꯒ ꯐꯨꯅꯔꯝꯃꯤ꯫ ꯌꯥꯝꯅ ꯀꯨꯏꯅ ꯐꯨꯅꯔꯕ ꯃꯇꯨꯡꯗ ꯃꯥꯔꯀꯣꯅ ꯔꯁꯦꯜꯒꯤ ꯃꯊꯕꯥꯛ ꯑꯗꯨ ꯁꯦꯒꯥꯏꯗꯨꯅ ꯍꯥꯔꯠ ꯑꯗꯨ ꯂꯧꯊꯣꯛꯇꯨꯅ ꯌꯥꯝꯅ ꯁꯥꯊꯤꯅ ꯍꯥꯠꯇꯣꯛꯂꯝꯃꯤ꯫ ꯁꯩꯔꯥꯅ ꯏꯁꯥꯒꯤ ꯃꯆꯥ ꯑꯗꯨ ꯄꯥꯏꯗꯨꯅ ꯑꯦꯁꯤꯗ ꯑꯗꯨꯗ ꯊꯥꯗꯗꯨꯅ ꯍꯥꯠꯀꯦ ꯇꯧꯕꯗ ꯃꯥꯔꯀꯣꯅ ꯌꯥꯝꯅ ꯈꯣꯡꯂꯩ ꯊꯨꯅ ꯆꯦꯟꯁꯤꯜꯂꯛꯇꯨꯅ ꯁꯩꯔꯥꯒꯤ ꯃꯉꯛ ꯑꯗꯨ ꯇꯨꯞꯅ ꯀꯛꯇꯨꯅ ꯍꯥꯠꯇꯣꯛꯂꯒ ꯑꯉꯥꯡ ꯑꯗꯨ ꯃꯥꯔꯀꯣꯅ ꯂꯧꯍꯧꯏ꯫ ꯑꯗꯨꯒ ꯁꯩꯔꯥꯕꯨ ꯑꯦꯁꯤꯗ ꯑꯗꯨꯗ ꯇꯥꯍꯜꯂꯝꯃꯤ꯫ ꯑꯁꯨꯝꯅ ꯑꯔꯣꯏꯕꯗ ꯃꯥꯔꯀꯣꯅ ꯚꯤꯛꯇꯔ ꯑꯃꯗꯤ ꯏꯁꯥꯒꯤ ꯃꯆꯥ ꯑꯗꯨ ꯀꯟꯕ ꯉꯝꯍꯧꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯐꯤꯂꯝ ꯑꯁꯤꯒꯤ ꯑꯅꯤꯁꯨꯕ ꯑꯃꯗꯤ ꯑꯍꯨꯝꯁꯨꯕ ꯄꯥꯔꯠꯁꯨ ꯄꯨꯊꯣꯔꯛꯈꯤꯅꯤ ꯍꯥꯏꯅ ꯑꯦꯅꯥꯎꯟꯁ ꯇꯧꯈ꯭ꯔꯦ꯫ ꯃꯊꯪꯒꯤ ꯄꯥꯔꯠꯁꯤꯡ ꯑꯗꯨꯁꯨ ꯆꯦꯅꯦꯜ ꯑꯁꯤꯗ ꯁꯣꯏꯗꯅ ꯊꯥꯒꯠꯆꯔꯛꯀꯦ꯫ ꯃꯌꯥꯝꯅ ꯚꯤꯗꯤꯑꯣ ꯑꯁꯤꯕꯨ ꯄꯥꯝꯕꯤꯔꯕꯗꯤ ꯆꯦꯅꯦꯜ ꯑꯁꯤꯕꯨ ꯁꯄꯣꯔꯠ ꯇꯧꯕꯤꯌꯨ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯅꯨꯡꯉꯥꯏꯔꯕ ꯚꯤꯗꯤꯑꯣꯗ ꯑꯃꯨꯛ ꯃꯌꯥꯝ ꯄꯨꯟꯅ ꯆꯦꯅꯦꯜ ꯑꯁꯤꯗ ꯊꯦꯡꯅꯃꯤꯟꯅꯔꯁꯤ꯫